ꯅꯨꯄꯥ ꯑꯩꯈꯣꯏꯒꯤ ꯄꯨꯟꯁꯤꯁꯦ ꯁꯛ ꯐꯖꯕ ꯊꯤꯕꯒ ꯀꯔꯤꯁꯨ ꯂꯦꯟꯗꯦꯟ ꯂꯩꯅꯗꯦ꯫ ꯅꯨꯄꯥ ꯑꯩꯈꯣꯏꯒꯤ ꯁꯛꯁꯦ ꯀꯔꯝꯕ ꯃꯇꯝꯗ ꯐꯖꯩ ꯍꯥꯏꯕꯗ, ꯅꯪꯅ ꯀꯔꯤꯒꯨꯝꯕ ꯒꯣꯔꯃꯦꯟ ꯁꯥꯔꯚꯤꯁ ꯇꯧꯔꯕ, ꯑꯆꯧ ꯑꯁꯥꯡ ꯊꯕꯛ ꯑꯃ ꯇꯧꯔꯕ, ꯄꯩꯁꯥ ꯐꯖꯅ ꯇꯥꯟꯕ ꯉꯝꯂꯕ, ꯃꯗꯨꯗ ꯈꯛꯇꯗ ꯅꯪꯁꯦ ꯃꯁꯛ ꯐꯅ ꯊꯤꯔꯕꯁꯨ ꯃꯌꯥꯝꯅ ꯅꯪꯁꯦ ꯃꯁꯛ ꯐꯖꯩ ꯍꯥꯏꯅ ꯂꯧꯒꯅꯤ꯫ ꯑꯗꯨꯒꯤꯁꯨ ꯃꯊꯛꯇ ꯑꯄꯥꯝꯕ ꯅꯨꯄꯤ ꯍꯥꯏꯔꯁꯨ ꯁꯣꯏꯗꯅ ꯌꯥꯔꯛꯀꯅꯤ꯫ ꯃꯁꯤꯅꯤ ꯅꯨꯄꯥꯒꯤ ꯁꯛ ꯍꯥꯏꯕꯕꯨ꯫ ꯅꯪꯅ ꯁꯛ ꯐꯅ ꯐꯖꯔꯁꯨ, ꯅꯪꯅꯕꯨ ꯊꯕꯛ ꯃꯑꯣꯡ ꯆꯥꯕ, ꯄꯩꯁꯥ ꯊꯣꯛꯄ ꯊꯕꯛ ꯑꯃ ꯇꯧꯗ꯭ꯔꯕ, ꯂꯥꯏꯔ ꯏꯃꯨꯡꯗ ꯄꯣꯛꯂꯕ, ꯅꯪꯅ ꯐꯖꯅ ꯃꯁꯛ ꯐꯖꯔꯕꯁꯨꯀꯣ, ꯑꯄꯥꯝꯕ ꯅꯨꯄꯤ, ꯇꯥꯏꯕꯪꯄꯥꯟꯁꯤꯗ ꯈ꯭ꯋꯥꯏꯗꯒꯤ ꯊꯤꯕ ꯅꯨꯄꯤꯗꯁꯨ ꯍꯧꯔꯨꯆꯣꯕ, ꯀꯩꯗꯧꯉꯩꯗ ꯌꯥꯔꯛꯑꯣꯏ꯫ ꯃꯔꯝ ꯑꯁꯤꯅ ꯅꯨꯄꯥ ꯑꯩꯈꯣꯏꯒꯤ ꯐꯖꯕꯁꯤꯗꯤꯀꯣ ꯊꯕꯛꯅꯤ꯫ ꯊꯕꯛ ꯇꯧꯔꯕ ꯃꯇꯨꯡꯗ ꯅꯨꯄꯤ ꯍꯧꯗꯨꯅ ꯌꯦꯡꯉꯨ, ꯁꯣꯏꯗꯅ ꯌꯥꯔꯛꯀꯅꯤ꯫ ꯃꯔꯝꯁꯤꯅ ꯇꯥꯛꯄꯗꯤ ꯅꯨꯄꯥ ꯑꯩꯈꯣꯏꯒꯤ ꯄꯨꯟꯁꯤꯗ ꯁꯛꯁꯦꯁ ꯍꯥꯏꯕꯁꯦ ꯌꯥꯝꯅ ꯃꯔꯨ ꯑꯣꯏ꯫ ꯀꯔꯤꯒꯨꯝꯕ ꯁꯛꯁꯦꯁꯄꯨ ꯑꯣꯏꯔꯕ, ꯅꯪꯒꯤ ꯑꯄꯥꯝꯕ ꯈꯨꯗꯤꯡꯃꯛꯇꯣ ꯃꯈꯣꯡꯅ ꯆꯠꯂꯒ ꯅꯅꯥꯛꯇ ꯁꯣꯏꯗꯅ ꯂꯥꯛꯀꯅꯤ꯫ ꯅꯨꯄꯤꯒꯤ ꯄꯨꯟꯁꯤꯗ ꯌꯦꯡꯉꯨ, ꯅꯨꯄꯤ ꯍꯥꯏꯕ ꯅꯨꯄꯤꯁꯤꯗꯤꯀꯣ, ꯃꯈꯣꯏꯁꯦ ꯂꯥꯏꯔꯕ ꯏꯃꯨꯡꯗ ꯄꯣꯛꯂꯕꯁꯨ ꯃꯁꯛꯄꯨ ꯐꯖꯔꯕꯗꯤ ꯃꯥꯒꯩ ꯄꯨꯝꯅꯃꯛꯇ ꯆꯟꯅꯩ꯫ ꯃꯤꯑꯣꯏ ꯈꯨꯗꯤꯡꯃꯛꯅ ꯄꯥꯝꯅꯩ꯫ ꯑꯆꯧ ꯑꯁꯥꯡ ꯄꯩꯁꯥ ꯄꯥꯏꯔꯕ ꯃꯤꯁꯤꯡꯅꯁꯨ ꯑꯗꯨꯝ ꯂꯧꯁꯤꯟꯈꯤꯒꯅꯤ, "ꯃꯁꯛ ꯐꯖꯩꯍꯦ ꯅꯨꯄꯤꯁꯦ" ꯍꯥꯏꯅ꯫ ꯑꯗꯨꯕꯨ ꯅꯨꯄꯥ ꯑꯩꯈꯣꯏꯅ ꯐꯅ ꯃꯁꯛ ꯐꯖꯔꯒꯁꯨꯀꯣ, ꯂꯥꯏꯔꯕ ꯏꯃꯨꯡꯗ ꯄꯣꯛꯂꯨꯔꯕꯗꯤ, ꯃꯁꯛ ꯐꯖꯔꯕꯤ ꯅꯨꯄꯤ ꯀꯅꯥꯒꯨꯝꯕꯤ ꯑꯃ, ꯄꯩꯁꯥ ꯄꯥꯏꯔꯕ ꯏꯃꯨꯡꯗ ꯄꯣꯛꯄꯤ ꯅꯨꯄꯤ ꯑꯃꯅ ꯂꯥꯛꯑꯒ ꯑꯩꯉꯣꯟꯗ ꯂꯩꯔꯒꯗ꯭ꯔꯕ? ꯂꯩꯔꯣꯏꯕ꯫ ꯅꯨꯄꯥ ꯑꯩꯈꯣꯏꯒꯤ ꯄꯨꯟꯁꯤꯗ ꯊꯕꯛ ꯍꯥꯏꯕꯁꯤ ꯌꯥꯝꯅ ꯃꯔꯨ ꯑꯣꯏ꯫ ꯅꯨꯄꯥ ꯑꯩꯈꯣꯏꯒꯤ ꯁꯛꯇꯤ ꯐꯖꯕꯗꯤ ꯊꯕꯛꯅꯤ꯫ ꯑꯗꯨꯅ ꯈꯣꯡꯊꯥꯡ ꯁꯣꯏꯗ꯭ꯔꯤꯉꯩꯗ, ꯑꯩꯅ ꯍꯥꯏꯅꯤꯡꯕ ꯍꯥꯏꯕꯕꯨ, ꯃꯇꯝ ꯂꯩꯔꯤꯉꯩꯗ ꯊꯕꯛ ꯑꯃ ꯇꯧꯅꯅꯕ ꯍꯣꯠꯅꯍꯧ, ꯕꯤꯖꯤꯅꯦꯁꯀꯨꯝꯕ ꯑꯃ ꯇꯧꯅꯅꯕ ꯍꯣꯠꯅꯍꯧ꯫ ꯃꯔꯝ ꯑꯁꯤꯅ ꯅꯨꯄꯥ ꯑꯩꯈꯣꯏꯗꯤ ꯁꯛ ꯊꯤꯒꯦꯔꯥ ꯐꯖꯒꯦꯔꯥ ꯀꯔꯤꯁꯨ ꯈꯜꯂꯨꯅꯨ꯫ ꯍꯥꯟꯅ ꯑꯍꯥꯟꯕꯗ ꯕꯤꯖꯤꯅꯦꯁ ꯈꯪꯗꯦ, ꯒꯣꯔꯃꯦꯟ ꯁꯥꯔꯚꯤꯁ ꯈꯪꯗꯦ, ꯄꯩꯁꯥ ꯍꯥꯟꯅ ꯄꯥꯏꯅꯅꯕ ꯍꯣꯠꯅꯧ꯫ ꯄꯩꯁꯥꯕꯨ ꯄꯥꯏꯔꯕ ꯅꯪꯒꯤ ꯑꯄꯥꯝꯕ ꯈꯨꯗꯤꯡꯃꯛ ꯊꯨꯡꯂꯔꯒꯅꯤ, ꯅꯪꯒꯤ ꯑꯄꯥꯝꯕ ꯈꯨꯗꯤꯡꯃꯛ ꯈꯣꯡꯅ ꯊꯣꯛꯇꯨꯅ ꯅꯅꯥꯛꯇ ꯂꯥꯛꯂꯔꯒꯅꯤ꯫ ꯐꯖ ꯐꯖꯔꯕ ꯅꯨꯄꯤ ꯌꯥꯝꯅ ꯂꯥꯏꯅ ꯀꯦꯜꯂꯔꯒꯅꯤ꯫ ꯅꯪꯅ ꯐꯅ ꯃꯁꯛ ꯐꯖꯔꯕꯁꯨꯀꯣ, ꯅꯪꯅꯕꯨ ꯄꯩꯁꯥ ꯄꯥꯏꯗ꯭ꯔꯕ, ꯂꯥꯏꯔꯕ ꯏꯃꯨꯡꯗ ꯄꯣꯛꯂꯕ, ꯅꯪꯒꯤ ꯅꯈꯨꯠꯇ ꯊꯕꯛ ꯊꯧꯔꯝ ꯀꯔꯤꯁꯨ ꯑꯃꯠꯇ ꯂꯩꯇ꯭ꯔꯕ, ꯀꯅꯥ ꯑꯃꯅ ꯅꯪꯉꯣꯟꯗ ꯌꯥꯕꯤꯔꯛꯑꯣꯏ꯫ ꯃꯁꯛꯅ ꯀꯩꯗꯧꯗꯣꯏꯅꯣ? ꯃꯁꯛꯅ ꯆꯥꯝꯃꯒ ꯆꯥꯕ ꯌꯥꯒꯗ꯭ꯔꯥ? ꯊꯕꯛꯇꯤ ꯇꯧꯗꯅ ꯍꯥꯏꯕ ꯑꯃ ꯂꯥꯛꯀꯅꯤ꯫ ꯃꯔꯝ ꯑꯁꯤꯅ ꯅꯨꯄꯥ ꯑꯩꯈꯣꯏꯒꯤ ꯄꯨꯟꯁꯤꯗ ꯊꯕꯛ ꯇꯧꯕ ꯍꯥꯏꯕꯁꯦ ꯌꯥꯝꯅ ꯃꯔꯨ ꯑꯣꯏ ꯃꯌꯥꯝ꯫